ꯁꯛꯈꯪꯗꯕꯁꯤꯡꯅ ꯅꯧꯅ ꯁꯥꯕ ꯁ꯭ꯀꯨꯜ ꯕꯤꯜꯗꯤꯡꯒꯤ ꯃꯤꯡꯁꯦꯜꯁꯤꯡ ꯊꯨꯒꯥꯏꯔꯝꯂꯦ꯫ ꯀꯛꯆꯤꯡ ꯗꯤꯁꯇ꯭ꯔꯤꯛꯀꯤ ꯋꯥꯕꯒꯥꯏꯗ ꯂꯩꯕ ꯋꯥꯕꯒꯥꯏ ꯍꯥꯌꯔ ꯁꯦꯀꯦꯟꯗꯔꯤ ꯁ꯭ꯀꯨꯜꯒꯤ ꯅꯧꯅ ꯁꯥꯕ ꯕꯤꯜꯗꯤꯡꯒꯤ ꯃꯤꯡꯁꯦꯜꯁꯤꯡ ꯁꯛꯈꯪꯗꯕꯁꯤꯡꯅ ꯊꯨꯒꯥꯏꯔꯝꯂꯦ꯫ ꯍꯟꯗꯛꯇ ꯅꯧꯅ ꯁꯥꯕ ꯂꯣꯏꯗ꯭ꯔꯤꯕ ꯁꯪꯒꯥꯗ꯭ꯔꯤꯕ ꯁ꯭ꯀꯨꯜ ꯑꯁꯤꯒꯤ ꯕꯤꯜꯗꯤꯡꯒꯤ ꯊꯣꯡꯅꯥꯎꯁꯤꯡ ꯑꯗꯨ ꯅꯨꯃꯤꯠ ꯈꯔꯅꯤꯒꯤ ꯃꯃꯥꯡꯗ ꯁꯛꯈꯪꯗꯕ ꯃꯤꯑꯣꯏꯁꯤꯡꯅ ꯁ꯭ꯀꯨꯜ ꯑꯁꯤꯒꯤ ꯆꯧꯀꯤꯗꯥꯔ ꯂꯩꯇꯕꯒꯤ ꯈꯨꯗꯣꯡꯆꯥꯕ ꯂꯧꯔꯒ ꯅꯨꯃꯤꯗꯥꯡ ꯆꯪꯂꯛꯇꯨꯅ ꯊꯨꯒꯥꯏꯔꯝꯕꯅꯤ꯫ ꯅꯧꯅ ꯁꯥꯕ ꯕꯤꯜꯗꯤꯡ ꯑꯗꯨꯒꯤ ꯀꯥ ꯃꯉꯥꯔꯣꯝꯒꯤ ꯊꯣꯡꯅꯥꯎꯒꯤ ꯃꯤꯡꯁꯦꯜꯁꯤꯡ ꯊꯨꯒꯥꯏꯔꯝꯕꯅꯤ꯫ ꯍꯧꯖꯤꯛ ꯐꯥꯎꯕꯒꯤ ꯑꯣꯏꯅ ꯀꯅꯥꯅ ꯀꯔꯤ ꯃꯔꯝꯗꯒꯤ ꯊꯣꯡꯅꯥꯎꯒꯤ ꯃꯤꯡꯁꯦꯜꯁꯤꯡ ꯑꯁꯤ ꯊꯨꯒꯥꯏꯔꯝꯕꯅꯣ ꯍꯥꯏꯕ ꯈꯪꯕ ꯉꯝꯗ꯭ꯔꯤ꯫ ꯊꯧꯗꯣꯛ ꯑꯁꯤꯒꯤ ꯃꯇꯥꯡꯗ ꯍꯤꯌꯥꯡꯂꯝ ꯄꯨꯂꯤꯁ ꯁ꯭ꯇꯦꯁꯟꯒꯤ ꯃꯥꯏꯀꯩꯗꯒꯤ ꯐꯣꯡꯗꯣꯔꯛꯄꯗ, ꯍꯧꯖꯤꯛ ꯐꯥꯎꯕꯒꯤ ꯑꯣꯏꯅ ꯁ꯭ꯀꯨꯜ ꯑꯣꯊꯣꯔꯤꯇꯤꯒꯤ ꯃꯥꯏꯀꯩꯗꯒꯤ ꯄꯨꯂꯤꯁ ꯁ꯭ꯇꯦꯁꯟꯗ ꯀꯔꯤꯒꯨꯝꯕ ꯀꯝꯄ꯭ꯂꯦꯟ ꯇꯧꯔꯛꯄ ꯂꯩꯇ꯭ꯔꯤ꯫ ꯃꯈꯣꯏꯅ ꯀꯝꯄ꯭ꯂꯦꯟ ꯍꯦꯛ ꯇꯧꯔꯛꯄꯒ ꯆꯦꯟꯅꯕ ꯃꯤꯑꯣꯏꯁꯤꯡ ꯐꯥꯒꯠꯅꯅꯕ ꯊꯕꯛ ꯂꯧꯈꯠꯀꯅꯤ ꯍꯥꯏꯔꯤ꯫ ꯄꯟꯕ ꯌꯥꯕꯗꯤ, ꯋꯥꯕꯒꯥꯏ ꯍꯥꯌꯔ ꯁꯦꯀꯦꯟꯗꯔꯤ ꯁ꯭ꯀꯨꯜ ꯑꯁꯤ ꯂꯩꯉꯥꯛꯅ ꯁꯣꯛ 2021ꯗ ꯍꯥꯌꯔ ꯁꯦꯀꯦꯟꯗꯔꯤꯒꯤ ꯊꯥꯛꯇ ꯅꯧꯅ ꯑꯞꯒ꯭ꯔꯦꯗ ꯇꯧꯈ꯭ꯔꯕꯁꯨ, ꯉꯁꯤ ꯐꯥꯎꯕ ꯑꯋꯥꯠ ꯑꯄꯥ ꯀꯌꯥ ꯂꯩꯔꯤꯕꯅꯤ꯫ ꯃꯔꯨꯑꯣꯏꯅ ꯁ꯭ꯀꯨꯜ ꯑꯁꯤꯒꯤ ꯂꯩꯐꯝ ꯊꯣꯛꯄ ꯄꯣꯁꯠ ꯑꯃꯠꯇ ꯂꯩꯉꯥꯛꯅ ꯍꯥꯞꯇꯕꯅ ꯌꯨꯇꯤꯂꯥꯏꯖꯀꯤ ꯑꯣꯖꯥ ꯉꯥꯛꯇꯅ ꯆꯂꯥꯏꯗꯨꯅ ꯂꯩꯔꯤꯕꯅꯤ꯫ ꯃꯔꯥꯜ ꯂꯩꯕꯁꯤꯡ ꯐꯥꯗꯨꯅ ꯆꯩꯔꯥꯛ ꯄꯤꯌꯨ꯫ ꯖꯤꯔꯤꯕꯥꯝꯗꯒꯤ ꯂꯥꯟꯖꯦꯟꯅꯗꯨꯅ ꯅꯥꯎꯔꯦꯝꯊꯣꯡ ꯈꯨꯂꯦꯝ ꯂꯩꯀꯥꯏꯗ ꯚꯔꯥꯗ ꯂꯩꯕ ꯑꯦꯂꯥꯡꯕꯝ ꯊꯣꯏꯕꯒꯤ ꯆꯍꯤ ꯅꯧꯔꯤꯕ ꯃꯆꯥꯅꯨꯄꯥ ꯆꯠꯂꯤꯕ ꯆꯍꯤ ꯑꯁꯤꯒꯤ ꯅ꯭ꯌꯨ ꯌꯔ ꯅꯨꯃꯤꯠꯇ ꯅꯣꯡꯃꯩ ꯃꯔꯨꯅ ꯄꯥꯟꯗꯨꯅ ꯁꯣꯛꯍꯟꯈꯤꯕ ꯑꯗꯨꯗ ꯆꯦꯟꯅꯕ ꯃꯔꯥꯜ ꯂꯩꯕ ꯃꯤꯑꯣꯏꯁꯤꯡ ꯐꯥꯗꯨꯅ ꯆꯩꯔꯥꯛ ꯄꯤꯕꯤꯌꯨ ꯍꯥꯏꯅ ꯖꯤꯔꯤꯕꯥꯝꯒꯤ ꯕꯤꯗ꯭ꯌꯥꯅꯒꯔ ꯁ꯭ꯄꯣꯔꯠ ꯀꯝꯄ꯭ꯂꯦꯛꯁꯇ ꯂꯩꯕ IDPꯁꯤꯡꯅ ꯂꯩꯉꯥꯛꯀꯤ ꯄꯨꯛꯅꯤꯡ ꯆꯤꯡꯁꯤꯜꯂꯛꯂꯤ꯫ ꯉꯁꯤ ꯖꯤꯔꯤꯕꯥꯝꯒꯤ ꯕꯤꯗ꯭ꯌꯥꯅꯒꯔ ꯁ꯭ꯄꯣꯔꯠ ꯀꯝꯄ꯭ꯂꯦꯛꯁꯇ IDPꯁꯤꯡꯅ ꯄꯥꯡꯊꯣꯛꯈꯤꯕ ꯄꯥꯎꯒꯤ ꯃꯤꯐꯝ ꯑꯃꯗ ꯔꯤꯂꯤꯐ ꯀꯦꯝꯞ ꯑꯁꯤꯗ ꯂꯩꯔꯤꯕ ꯑꯍꯟꯊꯦꯝ ꯃꯦꯝꯆꯥꯅ ꯍꯥꯏ, ꯑꯦꯂꯥꯡꯕꯝ ꯊꯣꯏꯕ ꯑꯁꯤ ꯖꯤꯔꯤꯕꯥꯝꯒꯤ ꯂꯩꯇꯥꯟ ꯈꯨꯅꯧꯗꯒꯤꯅꯤ꯫ ꯃꯍꯥꯛ ꯏꯔꯥꯡ ꯑꯁꯤꯅ ꯃꯔꯝ ꯑꯣꯏꯔꯒ ꯂꯥꯟꯖꯦꯟꯅꯗꯨꯅ ꯅꯥꯎꯔꯦꯝꯊꯣꯡ ꯈꯨꯂꯦꯝ ꯂꯩꯀꯥꯏꯒꯤ ꯚꯔꯥꯗ ꯂꯩꯕꯅꯤ꯫ ꯑꯗꯨꯕꯨ ꯆꯠꯂꯤꯕ ꯊꯥ ꯑꯁꯤꯒꯤ 1ꯗ ꯃꯍꯥꯛꯀꯤ ꯃꯆꯥꯅꯨꯄꯥ ꯆꯍꯤ 1 ꯃꯈꯥꯏ ꯈꯛꯇ ꯉꯥꯏꯔꯤꯕ ꯑꯦꯂꯥꯡꯕꯝ ꯊꯣꯏꯊꯣꯏꯕꯅ ꯇꯨꯝꯗꯨꯅ ꯂꯩꯔꯤꯉꯩꯗ ꯈꯪꯍꯧꯗꯅ ꯃꯥꯏꯀꯩ ꯈꯪꯗꯅ ꯄꯥꯏꯔꯛꯄ ꯅꯣꯡꯃꯩ ꯃꯔꯨꯅ ꯄꯥꯟꯕꯗꯒꯤ ꯁꯣꯛꯇꯨꯅ ꯍꯣꯁꯄꯤꯇꯥꯜꯗ ꯂꯥꯏꯀꯠꯅꯗꯨꯅ ꯂꯩꯔꯤ꯫ ꯑꯗꯨꯕꯨ ꯍꯧꯖꯤꯛ ꯐꯥꯎꯕ ꯊꯧꯗꯣꯛ ꯑꯁꯤꯗ ꯆꯦꯟꯅꯕ ꯃꯤꯑꯣꯏ ꯑꯃꯠꯇ ꯐꯥꯗꯨꯅ ꯆꯩꯔꯥꯛ ꯄꯤꯗ꯭ꯔꯤ꯫ ꯑꯊꯨꯕꯗ ꯃꯔꯤ ꯂꯩꯅꯕ ꯑꯣꯊꯣꯔꯤꯇꯤꯁꯤꯡꯅ ꯊꯧꯗꯣꯛ ꯑꯁꯤꯗ ꯆꯦꯟꯅꯔꯤꯕ ꯃꯔꯥꯜ ꯂꯩꯕ ꯃꯤꯑꯣꯏꯁꯤꯡ ꯆꯩꯔꯥꯛ ꯄꯤꯕꯤꯌꯨ ꯍꯥꯏꯅ ꯂꯩꯉꯥꯛꯀꯤ ꯄꯨꯛꯅꯤꯡ ꯆꯤꯡꯁꯤꯜꯂꯛꯂꯤ꯫ ꯅꯤꯡꯁꯤꯡꯕ ꯌꯥꯏ, ꯊꯧꯗꯣꯛ ꯑꯁꯤ ꯆꯍꯤ ꯑꯁꯤꯒꯤ ꯑꯍꯧꯕ ꯅꯨꯃꯤꯠꯀꯤ ꯅꯨꯡꯊꯤꯜ ꯄꯨꯡ 4 ꯈꯔ ꯍꯦꯜꯂꯛꯄ ꯃꯇꯝꯗ ꯃꯥꯏꯀꯩ ꯈꯪꯗꯅ ꯂꯥꯛꯄ ꯅꯣꯡꯃꯩ ꯃꯔꯨꯅ ꯌꯨꯝꯊꯛꯇꯒꯤ ꯄꯥꯏꯁꯤꯜꯂꯛꯄꯗ ꯐꯃꯨꯡꯗ ꯇꯨꯝꯗꯨꯅ ꯂꯩꯖꯕ ꯆꯍꯤ 1 ꯃꯈꯥꯏ ꯈꯛꯇ ꯉꯥꯏꯔꯤꯕ ꯑꯦꯂꯥꯡꯕꯝ ꯊꯣꯏꯊꯣꯏꯕꯒꯤ ꯃꯀꯣꯛꯇ ꯄꯥꯟꯕꯗꯒꯤ ꯍꯧꯖꯤꯛ ꯍꯧꯖꯤꯛ ꯗꯨꯂꯥꯂꯦꯟꯗ ꯂꯩꯕ ꯂꯤꯇꯟ ꯀ꯭ꯂꯤꯅꯤꯛ ꯍꯣꯁꯄꯤꯇꯥꯜꯒꯤ ICUꯗ ꯂꯥꯏꯀꯠꯅꯗꯨꯅ ꯂꯩꯔꯤꯕꯅꯤ꯫ ꯂꯣꯏꯅꯅ ꯍꯧꯖꯤꯛ ꯍꯧꯖꯤꯛ ꯍꯣꯁꯄꯤꯇꯥꯜꯗ ꯂꯥꯏꯀꯠꯅꯗꯨꯅ ꯂꯩꯔꯤꯕ ꯑꯉꯥꯡ ꯑꯁꯤ ꯍꯧꯈꯤꯕ ꯆꯍꯤ ꯁꯣꯛ 2023ꯒꯤ ꯃꯦ 3ꯗꯒꯤ ꯍꯧꯗꯨꯅ ꯏꯔꯝꯗꯝ ꯑꯁꯤꯗ ꯉꯁꯤ ꯐꯥꯎꯕ ꯆꯠꯊꯔꯛꯂꯤꯕ ꯂꯥꯟ ꯑꯁꯤꯅ ꯃꯔꯝ ꯑꯣꯏꯗꯨꯅ ꯖꯤꯔꯤꯕꯥꯝꯗꯒꯤ ꯂꯥꯟꯖꯦꯜꯂꯛꯇꯨꯅ ꯆꯤꯉꯥꯝꯕꯝ ꯂꯩꯔꯛꯇ ꯂꯩꯕ ꯑꯔꯥꯝꯕꯝ ꯏꯕꯦꯝꯆꯥꯒꯤ ꯌꯨꯝꯒꯤ ꯔꯦꯟꯗ ꯂꯩꯕ ꯑꯦꯂꯥꯡꯕꯝ ꯈꯣꯏꯒꯤ ꯃꯆꯥꯅꯤ ꯍꯥꯏꯔꯤ꯫ ꯑꯣꯏꯗꯕ ꯉꯥꯡꯂꯒ ꯔꯥꯖꯅꯤꯇꯤ ꯇꯧꯕ ꯆꯨꯝꯂꯣꯏ, ꯃꯤꯌꯥꯝꯅ ꯌꯥꯗ꯭ꯔꯕꯗꯤ ꯚꯣꯠ ꯀꯥꯔꯣꯏ, ꯂꯣꯀꯦ꯫ ꯑꯣꯏꯗꯕ ꯉꯥꯡꯂꯒ ꯔꯥꯖꯅꯤꯇꯤ ꯇꯧꯕ ꯆꯨꯝꯂꯣꯏ, MLA ꯐꯝ ꯄꯤꯕ ꯐꯝ ꯅꯠꯇꯦ, ꯃꯤꯌꯥꯝꯅꯁꯨ ꯌꯥꯗ꯭ꯔꯕꯗꯤ ꯚꯣꯠ ꯀꯥꯔꯣꯏ ꯍꯥꯏꯅ ꯋꯥꯡꯒꯣꯏ ꯀꯦꯟꯗ꯭ꯔꯒꯤ MLA Khuraijam ꯂꯣꯀꯦꯅ ꯐꯣꯡꯗꯣꯛꯈ꯭ꯔꯦ꯫ ꯑꯄꯨꯟꯕ ꯋꯥꯡꯒꯣꯏ ꯄꯣꯂꯤꯡ ꯀꯃꯤꯇꯤꯅ ꯁꯤꯟꯗꯨꯅ ꯉꯔꯥꯡ ꯉꯔꯥꯡ ꯋꯥꯕꯒꯥꯏ ꯂꯣꯡꯖꯝ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯈꯤꯕ ꯋꯥꯡꯒꯣꯏ, ꯂꯣꯡꯖꯝ ꯂꯩꯀꯥꯏ ꯋꯥꯡꯒꯣꯏ, ꯋꯥꯍꯦꯡꯕꯝ ꯂꯩꯀꯥꯏ ꯋꯥꯡꯒꯣꯏ, ꯊꯧꯗꯥꯝ ꯂꯩꯀꯥꯏ ꯋꯥꯡꯒꯣꯏ, ꯃꯈꯥ ꯂꯩꯀꯥꯏ ꯋꯥꯡꯒꯣꯏ, ꯀꯕꯨꯏ ꯈꯨꯜꯗ ꯂꯩꯔꯤꯕ ꯑꯍꯜ ꯂꯃꯟꯁꯤꯡꯒꯤ ꯋꯥꯡꯒꯣꯏ ꯀꯦꯟꯗ꯭ꯔꯒꯤ MLA Khuraijam ꯂꯣꯀꯦꯟꯅ ꯑꯅꯧꯕ ꯆꯍꯤ ꯂꯥꯛꯄꯗ ꯀꯝꯕꯜ ꯈꯨꯂꯣꯜ ꯇꯝꯕꯒꯤ ꯊꯧꯔꯝꯗ MLA ꯑꯁꯤꯅ ꯋꯥꯐꯝ ꯑꯁꯤ ꯐꯣꯡꯗꯣꯛꯈꯤꯕꯅꯤ꯫ ꯃꯥꯅ ꯃꯈꯥ ꯇꯥꯔꯗꯨꯅ ꯍꯥꯏ, ꯀꯦꯟꯗ꯭ꯔ ꯑꯁꯤꯒꯤ ꯂꯥꯏ ꯑꯣꯏꯈ꯭ꯔꯕ ꯄꯣꯂꯤꯇꯤꯁꯤꯌꯥꯟꯁꯤꯡꯅ ꯇꯨꯡꯒꯤ ꯃꯤꯔꯣꯜꯒꯤ ꯈꯟꯕ ꯆꯥꯎꯈꯠ ꯊꯧꯔꯥꯡꯒꯤ ꯊꯕꯛ ꯀꯌꯥ ꯇꯧꯕꯤꯔꯝꯃꯤ꯫ ꯔꯥꯖꯅꯤꯇꯤꯒꯤ ꯑꯣꯏꯕ ꯈꯦꯠꯅꯕ ꯂꯩꯔꯒꯁꯨ ꯑꯃꯅ ꯑꯃꯕꯨ ꯕꯦꯕꯥꯔ ꯇꯧꯕ, ꯅꯨꯡꯁꯤ ꯆꯥꯟꯅꯅ ꯂꯩꯔꯝꯈꯤꯕ ꯎꯖꯍꯧꯏ, ꯊꯦꯡꯅꯍꯧꯏ꯫ ꯑꯍꯜꯁꯤꯡ ꯑꯗꯨꯒꯤ ꯈꯨꯗꯨꯡ ꯏꯟꯗꯨꯅ ꯀꯦꯟꯗ꯭ꯔ ꯑꯁꯤꯕꯨ ꯃꯣꯗꯦꯜ ꯚꯤꯂꯦꯖ ꯑꯃ ꯑꯣꯏꯅꯕꯒꯤꯗꯃꯛꯇ ꯄꯥꯟꯗꯝꯗ ꯇꯣꯞ ꯇꯣꯞꯄ ꯆꯥꯎꯈꯠ ꯊꯧꯔꯥꯡꯒꯤ ꯊꯕꯛꯁꯤꯡ ꯁ꯭ꯇꯦꯠꯀꯤ ꯑꯣꯏꯕ ꯏꯁꯨ ꯀꯌꯥ ꯂꯩꯔꯕꯁꯨ ꯇꯧꯖꯔꯤ꯫ ꯂꯥꯏ ꯑꯣꯏꯈ꯭ꯔꯕ ꯍꯥꯟꯅꯒꯤ ꯆꯤꯐ ꯃꯤꯅꯤꯁꯇꯔ ꯋꯥꯍꯦꯡꯕꯝ ꯅꯤꯄꯥꯃꯆꯥꯒꯤ ꯃꯉꯥꯜꯗꯒꯤ ꯚꯣꯠ ꯀꯥꯈꯤꯕ ꯑꯦꯛꯁ MLA ꯂꯨꯈꯣꯏꯅ ꯉꯁꯤ ꯐꯥꯎꯕ ꯂꯥꯏ ꯑꯣꯏꯈ꯭ꯔꯕ ꯑꯍꯜ ꯑꯗꯨꯕꯨ ꯄꯥꯝꯖꯔꯝꯕ ꯊꯕꯛ ꯑꯃꯠꯇ ꯄꯥꯏꯈꯠꯇ꯭ꯔꯤ꯫ ꯃꯇꯝ ꯁꯥꯡꯅ ꯀꯦꯟꯗ꯭ꯔ ꯑꯁꯤꯒꯤ ꯃꯤꯍꯨꯠ ꯑꯣꯏꯗꯨꯅ ꯂꯩꯔꯛꯈꯤꯕ ꯑꯗꯨꯕꯨ ꯋꯥꯡꯒꯣꯏ ꯑꯦꯔꯤꯌꯥ ꯑꯁꯤꯗ ꯀꯔꯝꯕ ꯃꯁꯛ ꯊꯣꯛꯄ ꯊꯕꯛ ꯇꯧꯔꯝꯕ ꯂꯩꯈ꯭ꯔꯕꯒꯦ? ꯍꯥꯟꯅ ꯂꯩꯔꯝꯕ ꯁ꯭ꯇ꯭ꯔꯛꯆꯔ ꯀꯌꯥ ꯁꯦꯝꯖꯤꯟ ꯁꯥꯖꯤꯜꯂꯒ ꯅꯦꯝ ꯄ꯭ꯂꯦꯠ ꯍꯣꯡꯗꯣꯛ ꯍꯣꯡꯖꯤꯟ ꯇꯧꯔꯒ ꯑꯦꯇꯦꯆꯃꯦꯟ ꯋꯥꯔꯛꯅꯤ ꯍꯥꯏꯖꯤꯟꯕ ꯌꯥꯔꯣꯏ꯫ ꯃꯤꯌꯥꯝꯒꯤ ꯃꯤꯍꯨꯠꯅꯤ ꯍꯥꯏꯅ ꯂꯩꯔꯤꯕ ꯑꯁꯤ ꯃꯤꯌꯥꯝꯒꯤ ꯊꯕꯛ ꯇꯧꯕꯒꯤ ꯚꯣꯠ ꯀꯥꯕꯅꯤ, ꯊꯕꯛ ꯇꯧꯗ꯭ꯔꯕꯗꯤ ꯚꯣꯠ ꯀꯥꯔꯣꯏ ꯍꯥꯏꯅꯁꯨ MLA KS ꯂꯣꯀꯦꯟꯅ ꯑꯦꯛꯁ MLAꯕꯨ ꯃꯔꯥꯜ ꯁꯤꯈꯤ꯫ ꯑꯃꯔꯣꯝꯗ ꯋꯥꯡꯒꯣꯏ ꯃꯃꯥꯡ ꯈꯥꯏꯗꯦꯝꯒꯤ ꯆꯅꯕꯝ ꯅꯤꯉꯣꯜ ꯈꯥꯏꯗꯦꯝ ꯑꯣꯡꯕꯤ ꯆꯥꯎꯕ ꯃꯤꯁꯤꯒ ꯃꯔꯤ ꯂꯩꯅꯅ MLA KS ꯂꯣꯀꯦꯟꯅ ꯐꯣꯡꯗꯣꯛꯈꯤꯕꯗ ꯆꯥꯎꯕꯒꯤ ꯃꯤꯁꯤ ꯑꯁꯤ ꯌꯥꯝꯅ ꯅꯨꯡꯉꯥꯏꯇꯕ ꯊꯧꯗꯣꯛꯅꯤ꯫ ꯃꯤꯁꯤ ꯑꯁꯤꯒ ꯃꯔꯤ ꯂꯩꯅꯕ ꯄꯨꯂꯤꯁ ꯑꯣꯐꯤꯁꯤꯌꯦꯜꯁꯤꯡꯒ ꯄꯥꯎ ꯐꯥꯎꯅꯗꯨꯅ ꯑꯊꯨꯕ ꯃꯇꯝꯗ ꯃꯤꯁꯤ ꯑꯁꯤꯒꯤ ꯂꯪꯂꯥ ꯂꯪꯖꯤꯟ ꯄꯨꯊꯣꯛꯅꯅꯕ ꯈꯟꯕ ꯂꯩꯈ꯭ꯔꯦ꯫ ꯆꯦꯟꯅꯕꯁꯤꯡ ꯂꯣꯒꯤ ꯑꯣꯏꯕ ꯆꯞ ꯆꯥꯕ ꯆꯩꯔꯥꯛ ꯐꯪꯍꯟꯒꯅꯤ꯫ ꯀꯦꯟꯗ꯭ꯔ ꯑꯁꯤꯒꯤ ꯅꯨꯄꯤ ꯑꯉꯥꯡꯗ ꯆꯠꯇꯕ ꯃꯤꯑꯣꯠ ꯃꯤꯅꯩꯗꯒꯤ ꯉꯥꯛꯊꯣꯛꯅꯅꯕ ꯈꯔ ꯍꯦꯟꯅ ꯆꯦꯛꯁꯤꯟ ꯊꯧꯔꯥꯡ ꯂꯧꯈꯠꯅꯅꯕ ꯄꯨꯂꯤꯁꯇ ꯍꯥꯏꯖꯕ ꯂꯩꯈ꯭ꯔꯦ ꯍꯥꯏꯅꯁꯨ MLA KS ꯂꯣꯀꯦꯟꯅ ꯐꯣꯡꯗꯣꯔꯛꯈꯤ꯫ ꯐꯟꯁꯤꯡ ꯅꯤꯡꯊꯤꯅ ꯁꯤꯖꯤꯟꯅꯅꯕ ꯃꯤꯌꯥꯝꯅ RTI ꯃꯔꯥꯡ ꯀꯥꯏꯅ ꯊꯥꯕꯤꯌꯨ, ꯄꯣꯂꯤꯇꯤꯀꯦꯜ ꯒꯦꯝꯗꯤ ꯇꯧꯍꯟꯅꯤꯡꯗꯦ, ꯕꯤꯃꯣꯜ꯫ ꯃꯤꯌꯥꯝꯒꯤ ꯃꯤꯍꯨꯠ ꯑꯣꯏꯔꯤꯕ MP ꯑꯃꯗꯤ MLAꯁꯤꯡꯒꯤ ꯂꯣꯀꯦꯜ ꯑꯦꯔꯤꯌꯥ ꯗꯤꯕꯂꯞꯃꯦꯟ ꯐꯟꯁꯤꯡ ꯀꯥꯡꯂꯣꯟ ꯆꯨꯝꯅ ꯅꯤꯡꯊꯤꯅ ꯁꯤꯖꯤꯟꯅꯅꯕ ꯃꯤꯌꯥꯝꯅ RTI ꯃꯔꯥꯡ ꯀꯥꯏꯅ ꯊꯥꯕꯤꯌꯨ, ꯑꯗꯨꯕꯨ ꯄꯣꯂꯤꯇꯤꯀꯦꯜꯒꯤ ꯑꯣꯏꯕ ꯃꯑꯣꯡꯗ RTI ꯊꯥꯕꯗꯤ ꯇꯧꯍꯟꯅꯤꯡꯗꯦ ꯍꯥꯏꯅ ꯂꯣꯛ ꯁꯚꯥꯒꯤ MP ꯑꯉꯣꯝꯆꯥ ꯕꯤꯃꯣꯜ ꯑꯀꯣꯏꯖꯝꯅ ꯐꯣꯡꯗꯣꯛꯈ꯭ꯔꯦ꯫ ꯃꯍꯥꯛꯅ ꯍꯥꯏ, ꯃꯍꯥꯛꯀꯤ MP local area development ꯐꯟ ꯀꯔꯝ ꯀꯔꯝꯕ ꯃꯐꯝꯗ ꯁꯤꯖꯤꯟꯅꯈꯤ ꯍꯥꯏꯅ ꯃꯤꯑꯣꯏ ꯑꯃꯅ RTI ꯊꯥꯔꯛꯄ ꯑꯁꯤꯃꯛ ꯑꯐꯕ ꯈꯣꯡꯊꯥꯡꯅꯤ ꯈꯜꯂꯤ꯫ ꯈꯣꯡꯊꯥꯡ ꯑꯁꯤꯃꯛ ꯃꯍꯥꯛꯀꯤ ꯃꯥꯏꯀꯩꯗꯒꯤꯁꯨ ꯇꯔꯥꯝꯅ ꯑꯣꯛꯏ꯫ ꯂꯣꯀꯦꯜ ꯑꯦꯔꯤꯌꯥ ꯗꯤꯕꯂꯞꯃꯦꯟ ꯐꯟ ꯍꯥꯏꯕꯁꯤ ꯃꯤꯌꯥꯝꯒꯤ ꯑꯋꯥꯠ ꯑꯄꯥ ꯑꯃꯗꯤ ꯆꯥꯎꯈꯠ ꯊꯧꯔꯥꯡꯒꯤ ꯊꯕꯛ ꯊꯧꯔꯝꯁꯤꯡ ꯄꯥꯏꯈꯠꯅꯕ ꯊꯥꯗꯔꯛꯄ ꯁꯦꯟꯐꯝꯅꯤ꯫ ꯁꯦꯟꯐꯝ ꯑꯁꯤ ꯀꯥꯡꯂꯣꯟ ꯆꯨꯝꯅ ꯁꯤꯖꯤꯟꯅꯔꯕꯗꯤ ꯁ꯭ꯇꯦꯠ ꯑꯁꯤꯗ ꯂꯝꯕꯤ ꯊꯣꯡ ꯐꯠꯇꯕ ꯂꯩꯔꯣꯏ, ꯃꯤꯌꯥꯝꯒꯤ ꯕꯤꯜꯗꯤꯡꯁꯤꯡ ꯀꯥꯏꯔꯣꯏ꯫ ꯐꯟꯁꯤꯡ ꯑꯁꯤꯅ ꯅꯤꯡꯊꯤꯅ ꯁꯤꯖꯤꯟꯅꯔꯕꯗꯤ ꯃꯤꯌꯥꯝꯒꯤ ꯑꯋꯥꯠ ꯑꯄꯥꯁꯤꯡ ꯅꯤꯡꯊꯤꯅ ꯃꯦꯟꯈꯠꯄ ꯉꯝꯒꯅꯤ꯫ MLA ꯑꯃꯗꯤ MPꯁꯤꯡꯒꯤ ꯊꯥꯗꯔꯛꯂꯤꯕ ꯂꯣꯀꯦꯜ ꯑꯦꯔꯤꯌꯥ ꯗꯤꯕꯂꯞꯃꯦꯟ ꯐꯟꯒꯤ ꯁꯦꯟꯐꯝꯁꯤꯡ ꯀꯗꯥꯏ ꯀꯗꯥꯏꯗ ꯑꯃꯗꯤ ꯀꯔꯝ ꯀꯔꯝꯕ ꯆꯥꯎꯈꯠ ꯊꯧꯔꯥꯡꯁꯤꯡꯗ ꯁꯤꯖꯤꯟꯅꯈꯤꯕꯒꯦ ꯍꯥꯏꯅ ꯍꯪꯕ ꯍꯥꯏꯕꯁꯤ ꯃꯤꯌꯥꯝꯒꯤ ꯍꯛꯅꯤ꯫ ꯑꯗꯨꯕꯨ ꯄꯣꯂꯤꯇꯤꯀꯦꯜꯒꯤ ꯑꯣꯏꯕ ꯃꯑꯣꯡꯗ ꯆꯠꯊꯕꯗꯤ ꯇꯧꯍꯟꯅꯤꯡꯗꯦ꯫ ꯍꯟꯗꯛ ꯃꯤꯑꯣꯏ ꯑꯃꯅ ꯃꯉꯣꯟꯗ RTI ꯊꯥꯔꯛꯂꯤꯕ ꯑꯁꯤꯃꯛ ꯑꯇꯩꯗꯁꯨ ꯊꯥꯍꯟꯅꯤꯡꯏ꯫ ꯃꯁꯤꯅ ꯃꯍꯥꯛꯅ ꯍꯧꯖꯤꯛ ꯐꯥꯎꯕꯗ ꯃꯤꯌꯥꯝꯒꯤꯗꯃꯛꯇ ꯄꯥꯏꯈꯠꯂꯛꯂꯤꯕ ꯊꯕꯛ ꯊꯧꯔꯝꯁꯤꯡ ꯍꯦꯟꯅ ꯃꯃꯨꯠ ꯇꯥꯅ ꯃꯤꯌꯥꯝꯗ ꯈꯪꯍꯟꯕꯒꯤ ꯇꯥꯟꯖꯥ ꯑꯗꯨꯁꯨ ꯄꯤꯔꯒꯅꯤ ꯍꯥꯏꯔꯤ꯫ ꯃꯍꯥꯛꯅ ꯃꯈꯥ ꯇꯥꯅ ꯍꯥꯏ, ꯂꯩꯉꯥꯛꯂꯣꯏꯁꯤꯡꯅ ꯃꯤꯌꯥꯝꯒꯤ ꯄꯥꯏꯈꯠꯂꯛꯂꯤꯕ ꯊꯕꯛ ꯊꯧꯔꯝꯁꯤꯡ ꯊꯤꯒꯠꯄ ꯍꯥꯏꯕꯁꯦ ꯇꯧꯐꯝ ꯊꯣꯛꯄꯅꯤ꯫ MP ꯑꯃꯗ ꯆꯍꯤ ꯑꯃꯒꯤ ꯑꯣꯏꯅ ꯂꯣꯀꯦꯜ ꯑꯦꯔꯤꯌꯥ ꯗꯤꯕꯂꯞꯃꯦꯟ ꯐꯟꯒꯤ ꯁꯦꯟꯐꯝ ꯊꯥꯗꯔꯛꯂꯤꯕ ꯑꯁꯤ ꯂꯨꯄꯥ ꯀ꯭ꯔꯣꯔ 5ꯅꯤ꯫ ꯁꯦꯟꯐꯝ ꯑꯁꯤꯅ ꯀꯣꯟꯁꯇꯤꯇ꯭ꯋꯦꯟꯁꯤ 32ꯗ ꯆꯥꯎꯈꯠ ꯊꯧꯔꯥꯡꯒꯤ ꯊꯕꯛꯁꯤꯡ ꯄꯥꯏꯈꯠꯀꯗꯕꯅꯤ꯫ MLAꯁꯤꯡꯗ ꯆꯍꯤ ꯑꯃꯗ ꯊꯥꯗꯔꯛꯂꯤꯕ ꯁꯦꯟꯐꯝ ꯑꯁꯤ ꯂꯨꯄꯥ ꯀ꯭ꯔꯣꯔ 2ꯅꯤ꯫ ꯀꯣꯟꯁꯇꯤꯇ꯭ꯋꯦꯟꯁꯤ 32ꯒꯤ ꯃꯅꯨꯡꯗ ꯄꯨꯟꯅ ꯇꯣꯉꯥꯟ ꯇꯣꯉꯥꯟꯕ MLA 32ꯅ ꯐꯪꯂꯤꯕ ꯁꯦꯟꯐꯝ ꯑꯁꯤ ꯂꯨꯄꯥ ꯀ꯭ꯔꯣꯔ 64ꯅꯤ꯫ ꯍꯤꯔꯝ ꯑꯁꯤꯒꯤ ꯃꯇꯥꯡꯗꯁꯨ ꯃꯤꯌꯥꯝꯅ RTI ꯊꯥꯗꯨꯅ MLAꯁꯤꯡ ꯑꯁꯤꯅ ꯄꯥꯏꯈꯠꯂꯤꯕ ꯊꯕꯛ ꯊꯧꯔꯝꯁꯤꯡꯒꯤ ꯃꯇꯥꯡꯗ ꯈꯪꯗꯣꯛꯄ ꯃꯊꯧ ꯇꯥꯏ ꯍꯥꯏꯅ ꯋꯥꯐꯝ ꯊꯝꯈꯤ꯫ ꯃꯩꯇꯩꯅ ST list ꯆꯜꯍꯧꯗ꯭ꯔꯕꯗꯤ ꯑꯆꯧꯕ ꯆꯩꯊꯦꯡ ꯐꯪꯒꯅꯤ꯫ ꯃꯩꯇꯩꯁꯤꯡꯅ ꯀꯣꯟꯁꯇꯤꯇ꯭ꯌꯨꯁꯟꯒꯤ ꯉꯥꯛꯂꯧ ꯐꯪꯅꯅꯕ ꯁꯦꯗꯨꯜ ꯇ꯭ꯔꯥꯏꯕꯀꯤ ꯂꯤꯁꯇ ꯆꯜꯍꯧꯗ꯭ꯔꯕꯗꯤ ꯀꯨꯝꯖꯥ ꯁꯣꯛ 2026ꯇ ꯄꯥꯡꯊꯣꯛꯀꯗꯧꯔꯤꯕ ꯁꯦꯟꯁꯁ ꯑꯁꯤꯒꯤ ꯃꯇꯨꯡ ꯇꯥꯔꯛꯄꯗꯗꯤ ꯗꯤꯃꯤꯂꯤꯇꯦꯁꯟ ꯇꯧꯔꯛꯄꯗ ꯑꯆꯧꯕ ꯆꯩꯊꯦꯡ ꯐꯪꯂꯒꯅꯤ ꯍꯥꯏꯅ ꯃꯩꯇꯩ ꯇ꯭ꯔꯥꯏꯕ ꯌꯨꯅꯤꯌꯟꯅ ꯐꯣꯡꯗꯣꯛꯈ꯭ꯔꯦ꯫ ꯏꯝꯐꯥꯜꯒꯤ ꯃꯦꯖꯔ ꯈꯨꯜꯗ ꯂꯩꯕ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ꯌꯨꯅꯤꯌꯟ ꯑꯁꯤꯒꯤ ꯁꯦꯀ꯭ꯔꯦꯇꯔꯤ ꯑꯣꯔꯒꯅꯥꯏꯖꯦꯁꯟ ꯇꯈꯦꯜꯂꯝꯕꯝ ꯄꯔꯤꯖꯥꯠ ꯃꯩꯇꯩꯅ ꯍꯥꯏ, ꯑꯊꯨꯕ ꯃꯇꯝꯗ ꯌꯦꯜꯍꯧꯃꯤ ꯑꯣꯏꯔꯤꯕ ꯃꯩꯇꯩꯁꯤꯡ ꯏꯟꯗꯤꯌꯥꯟ ꯀꯣꯟꯁꯇꯤꯇ꯭ꯌꯨꯁꯟꯒꯤ ꯑꯥꯔꯇꯤꯀꯜ ꯅꯝꯕꯔ 342(1)ꯒꯤ ꯃꯈꯥꯗ ST list ꯆꯜꯍꯧꯗ꯭ꯔꯕꯗꯤ ꯃꯤꯇꯣꯞ ꯃꯤꯌꯥꯟꯆꯥꯁꯤꯡꯒꯤ ꯏꯄꯥꯛꯇ ꯃꯩꯇꯩ ꯐꯨꯔꯨꯞ ꯑꯁꯤ ꯏꯔꯥꯡꯗ ꯂꯨꯞꯈ꯭ꯔꯒꯅꯤ꯫ ꯇꯝꯄꯥꯛꯀꯤ ꯁ꯭ꯀ꯭ꯋꯥꯔ ꯃꯥꯏꯜ 700 ꯈꯛꯇꯃꯛ ꯄꯥꯛ ꯆꯥꯎꯕ ꯂꯝꯗꯝ ꯑꯁꯤꯗ ꯁꯦꯗꯨꯜ ꯇ꯭ꯔꯥꯏꯕ ꯑꯣꯏꯍꯧꯒꯗꯕ ꯃꯩꯇꯩꯁꯤꯡꯒꯤ ꯈꯣꯡꯗꯥꯐꯝ ꯂꯩꯔꯛꯂꯣꯏꯗꯧꯔꯤ꯫ ꯇꯨꯡꯒꯤ ꯂꯥꯏꯕꯛ ꯂꯦꯞꯀꯗꯧꯔꯤꯕ ꯃꯍꯩꯔꯣꯏꯁꯤꯡ ꯑꯃꯗꯤ ꯅꯍꯥꯔꯣꯜꯁꯤꯡꯅ ꯃꯩꯇꯩꯕꯨ ST list ꯆꯜꯍꯟꯅꯕꯒꯤ ꯃꯥꯁ ꯀꯦꯝꯄꯦꯟ ꯑꯃ ꯆꯠꯊꯕ ꯍꯧꯔꯒꯅꯤ꯫ ꯀꯦꯝꯄꯦꯟ ꯑꯁꯤꯒꯤ ꯏꯔꯣꯏꯅꯅ ꯂꯩꯕꯥꯛ ꯑꯁꯤꯒꯤ ꯄꯣꯂꯤꯇꯤꯀꯦꯜ ꯄꯥꯔꯇꯤ ꯑꯃꯗꯤ ꯄꯣꯂꯤꯇꯤꯁꯤꯌꯥꯟꯁꯤꯡꯒꯤ ꯃꯊꯛꯇ ꯅꯣ ST, ꯅꯣ ꯚꯣꯠ ꯑꯀꯟꯕ ꯀꯦꯝꯄꯦꯟ ꯑꯗꯨ ꯆꯠꯊꯔꯒꯅꯤ꯫ ꯍꯤꯔꯝ ꯑꯁꯤꯒꯤ ꯃꯇꯥꯡꯗ ꯅꯦꯁꯅꯦꯜ ꯂꯦꯚꯦꯜꯗ ꯂꯩꯔꯤꯕ ꯇꯣꯉꯥꯟ ꯇꯣꯉꯥꯟꯕ ꯁ꯭ꯇꯦꯛ ꯍꯣꯜꯗꯔꯁꯤꯡꯒ ꯎꯅꯕꯁꯨ ꯍꯧꯔꯒꯅꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯄꯥꯎꯕꯤ ꯊꯦꯛꯇ MLA ꯂꯣꯀꯦꯟꯒ ꯑꯦꯛꯁ MLA ꯂꯨꯈꯣꯏꯒ ꯁ꯭ꯀꯨꯜ ꯀꯦꯝꯄꯁꯇ ꯐꯨꯅꯒꯦ ꯇꯧꯈ꯭ꯔꯦ꯫ MLA, X MLAꯅ ꯆꯤꯟꯗꯥ ꯄꯥꯎꯗꯥꯅꯗꯨꯅ ꯈꯠꯅꯔꯛꯄꯗ ꯃꯤꯌꯥꯝꯅ ꯄꯨꯛꯂꯤ ꯄꯥꯏꯗꯨꯅ ꯅꯣꯛꯈ꯭ꯔꯦ꯫ ꯋꯥꯡꯒꯣꯏ ꯑꯦꯁꯦꯝꯕ꯭ꯂꯤ ꯀꯣꯟꯁꯇꯤꯇ꯭ꯌꯨꯁꯟꯒꯤ ꯄꯥꯎꯕꯤ ꯊꯦꯛꯇ ꯁ꯭ꯀꯨꯜ ꯁꯥꯕꯒꯤ ꯃꯇꯥꯡꯗ ꯑꯦꯁꯦꯝꯕ꯭ꯂꯤ ꯀꯣꯟꯁꯇꯤꯇ꯭ꯌꯨꯁꯟ ꯑꯗꯨꯒꯤ MLA Khuraijam ꯂꯣꯀꯦꯟ ꯑꯃꯁꯨꯡ ꯑꯦꯛꯁ MLA ꯑꯣꯏꯅꯥꯝ ꯂꯨꯈꯣꯏꯒ ꯉꯔꯥꯡ ꯑꯌꯨꯛ ꯄꯨꯡ 11 ꯔꯣꯝ ꯇꯥꯔꯛꯄꯗ ꯄꯥꯎꯕꯤꯊꯦꯛ ꯍꯥꯏ ꯁ꯭ꯀꯨꯜꯒꯤ ꯂꯝꯄꯥꯛꯇ ꯐꯨꯒꯥꯏꯅꯒꯦ ꯇꯧꯈ꯭ꯔꯦ꯫ ꯄꯥꯎꯕꯤꯊꯦꯛ ꯍꯥꯏ ꯁ꯭ꯀꯨꯜ ꯑꯅꯤ ꯁ꯭ꯀꯨꯜ ꯐꯒꯠꯍꯟꯁꯤ ꯃꯤꯁꯟꯗ ꯐꯥꯎꯕ ꯁ꯭ꯀꯨꯜ ꯑꯃꯅꯤ꯫ ꯍꯥꯏꯔꯤꯕ ꯁ꯭ꯀꯨꯜ ꯑꯁꯤꯗ ꯃꯍꯩꯔꯣꯏꯁꯤꯡꯒꯤ ꯑꯋꯥꯠꯄ ꯀ꯭ꯂꯥꯁꯔꯨꯝꯁꯤꯡꯒꯤ ꯌꯦꯡꯂꯒ ꯀꯦꯟꯗ꯭ꯔꯒꯤ MLA KS ꯂꯣꯀꯦꯟꯒꯤ ꯂꯣꯀꯦꯜ ꯑꯦꯔꯤꯌꯥ ꯗꯤꯕꯂꯞꯃꯦꯟ ꯐꯟꯗꯒꯤ ꯁꯦꯜ ꯊꯥꯗꯔꯒ ꯁ꯭ꯀꯨꯜꯒꯤ ꯀ꯭ꯂꯥꯁꯔꯨꯝ ꯈꯔ ꯁꯥꯒꯠꯈꯤ꯫ ꯇꯥꯟꯐꯝ ꯑꯗꯨ ꯆꯦ ꯑꯃ ꯄꯥꯏꯔꯒ ꯃꯐꯝ ꯑꯗꯨꯗ ꯁ꯭ꯀꯨꯜ ꯁꯥꯒꯗꯕꯅꯤ ꯍꯥꯏꯅ ꯐꯣꯡꯗꯣꯔꯛꯈꯤ꯫ ꯍꯥꯟꯅ MLA local area development ꯐꯟꯗ ꯁꯥꯔꯤꯕ ꯁ꯭ꯀꯨꯜ ꯑꯗꯨ ꯂꯧꯊꯣꯛꯎ, ꯃꯍꯥꯛꯀꯤ ꯀꯥꯡꯕꯨꯅ ꯑꯣꯏꯅ ꯑꯗꯨꯝ ꯃꯐꯝ ꯑꯗꯨꯗꯃꯛꯇ ꯁ꯭ꯀꯨꯜ ꯀꯥ ꯑꯍꯨꯝ ꯁꯥꯒꯅꯤ ꯍꯥꯏꯅ ꯃꯨꯛꯄ ꯍꯧꯔꯛꯈꯤ꯫ ꯀꯥꯡꯕꯨ ꯑꯗꯨꯅ ꯄꯥꯏꯔꯤꯕ ꯆꯦꯔꯣꯜ ꯑꯗꯨ ꯔꯤꯄꯤꯌꯥꯔꯤꯡꯒꯤꯅꯤ, ꯁ꯭ꯀꯨꯜ ꯁꯥꯕꯒꯤ ꯅꯠꯇꯦ ꯍꯥꯏꯅ ꯌꯦꯛꯅꯈꯤ꯫ ꯁ꯭ꯀꯨꯜ ꯁꯥꯕ ꯍꯥꯏꯕꯁꯤ ꯁ꯭ꯀꯨꯜ ꯐꯒꯠꯍꯟꯁꯤ ꯃꯤꯁꯟꯒꯤ ꯁꯔꯨꯛ ꯑꯃ ꯑꯣꯏꯕꯅꯤꯅ MLAꯅ ꯆꯤꯌꯥꯔꯃꯦꯟ ꯑꯣꯏꯔꯤꯕꯅꯤ꯫ ꯃꯔꯝ ꯑꯗꯨꯅ ꯃꯍꯥꯛꯅ ꯁ꯭ꯀꯨꯜ ꯁꯥꯕꯒꯤ ꯃꯇꯥꯡꯗ ꯂꯧꯕ ꯉꯝꯕ ꯇꯧꯕ ꯉꯝꯕ ꯈꯔ ꯂꯩ ꯍꯥꯏꯅ ꯌꯦꯠꯅꯔꯛꯈꯤ꯫ ꯃꯈꯣꯏ ꯑꯅꯤ ꯑꯉꯥꯡ ꯃꯆꯥꯒꯤ ꯃꯇꯧꯒꯨꯝ ꯋꯥꯍꯩ ꯋꯥꯇꯥ ꯐꯖꯗꯕ, ꯇꯥꯕ ꯅꯨꯡꯉꯥꯏꯇꯕ ꯋꯥꯐꯝ ꯃꯌꯥꯝ ꯑꯃ ꯐꯣꯡꯗꯣꯛꯅꯔꯛꯄꯗꯨ ꯉꯁꯤ ꯁꯣꯁꯤꯌꯦꯜ ꯃꯤꯗꯤꯌꯥꯗ ꯚꯥꯏꯔꯦꯜ ꯑꯣꯏꯔꯛꯈꯤ꯫ ꯃꯈꯣꯏ ꯑꯅꯤꯅ ꯉꯥꯡꯅꯈꯤꯕ ꯋꯥꯐꯝꯁꯤꯡ ꯑꯗꯨꯒꯤ ꯃꯅꯨꯡꯗ ꯑꯦꯛꯁ MLAꯅ ꯆꯦꯔꯣꯜ ꯑꯗꯨꯗ ꯌꯥꯎꯔꯤꯕ ꯋꯥꯍꯩꯁꯤꯡ ꯑꯗꯨ ꯄꯥꯕ ꯊꯣꯛꯇꯕ꯭ꯔꯥ ꯍꯥꯏꯅ ꯍꯪꯂꯗꯨꯅ, ꯄꯥꯕ ꯊꯣꯛꯇ꯭ꯔꯒꯅ ꯃꯍꯥꯛꯅ ꯑꯃꯃꯝꯇ ꯑꯣꯏꯅ ꯇꯥꯛꯄꯤꯒꯦ ꯍꯥꯏꯅ ꯂꯣꯀꯦꯟꯗ ꯐꯣꯡꯗꯣꯛꯄ ꯇꯥꯈꯤ꯫ ꯋꯥꯐꯝ ꯑꯗꯨ ꯇꯥꯔꯕ ꯃꯇꯨꯡꯗ MLA ꯂꯣꯀꯦꯟꯅ ꯂꯨꯀꯣꯏꯗ, "ꯅꯍꯥꯛꯄꯨ ꯂꯥꯏꯔꯤꯛ ꯀꯌꯥ ꯌꯥꯝꯅ ꯇꯝꯖꯍꯧꯕꯒꯦ? ꯑꯩꯅ ꯑꯣꯏꯅ ꯇꯥꯛꯄꯤꯒꯦ꯫ ꯆꯦꯔꯣꯜ ꯑꯗꯨ ꯌꯥꯎꯔꯤꯕꯗꯨ ꯅꯍꯥꯛ ꯀꯔꯤꯝꯇ ꯈꯪꯗ꯭ꯔꯦ" ꯍꯥꯏꯅ ꯈꯨꯝꯅꯔꯛꯈꯤ꯫ ꯃꯗꯨꯗꯒꯤ ꯍꯦꯟꯗꯣꯛꯂꯗꯨꯅ ꯁꯦꯜ ꯆꯥꯕ, ꯚꯣꯠ ꯀꯥꯍꯟꯕ ꯑꯃꯗꯤ ꯑꯌꯦꯠꯄ ꯄꯤꯅꯕꯒꯤ ꯃꯇꯥꯡꯗ ꯃꯥꯅ ꯃꯥꯅ ꯊꯣꯛꯄ ꯋꯥꯐꯝ ꯀꯌꯥ ꯃꯔꯨꯝ ꯐꯣꯡꯗꯣꯛꯅꯔꯛꯄ ꯇꯥꯈꯤ꯫ ꯃꯈꯣꯏ ꯑꯅꯤꯅ ꯃꯨꯛꯅꯔꯤꯉꯩ ꯇꯥꯟꯐꯝ ꯑꯗꯨꯗ ꯋꯥꯡꯒꯣꯏꯒꯤ SDPO ꯑꯃꯗꯤ ꯄꯨꯂꯤꯁ ꯄꯥꯔꯁꯣꯅꯦꯜ ꯀꯌꯥ ꯃꯔꯨꯝ ꯂꯩ꯫ ꯃꯁꯤꯒꯤꯁꯨ ꯃꯊꯛꯇ ꯖꯣꯅꯦꯜ ꯑꯦꯗꯨꯀꯦꯁꯟ ꯑꯣꯐꯤꯁꯥꯔ ꯃꯁꯥꯃꯛꯁꯨ ꯃꯐꯝ ꯑꯗꯨꯗ ꯂꯩꯈꯤ꯫ ꯂꯨꯀꯣꯏꯅ DPR ꯌꯥꯎꯗꯅ ꯀꯝꯗꯧꯅ ꯁ꯭ꯀꯨꯜ ꯁꯥꯒꯗꯧꯔꯤꯕꯅꯣ ꯍꯥꯏꯅ ꯍꯪꯕꯗ ꯄꯥꯎꯈꯨꯝ ꯅꯤꯡꯊꯤꯅ ꯄꯤꯕꯒꯤ ꯃꯍꯨꯠꯇ ꯈꯠꯅ ꯆꯩꯅꯕ ꯑꯃꯗꯤ ꯑꯣꯊꯣꯔꯤꯇꯤ ꯑꯣꯏꯍꯟꯕꯒꯤ ꯃꯑꯣꯡꯗ ꯋꯥ ꯉꯥꯡꯅꯔꯛꯈꯤ꯫ ꯄꯨꯂꯤꯁ ꯑꯣꯐꯤꯁꯥꯔ ꯀꯌꯥ ꯑꯃꯁꯨ ꯃꯈꯣꯏ ꯑꯅꯤꯅ ꯉꯥꯡꯅꯔꯤꯕꯁꯤꯡ ꯑꯗꯨ ꯊꯦꯝꯕ ꯅꯠꯇ꯭ꯔꯒ ꯂꯣꯒꯤ ꯑꯣꯏꯕ ꯊꯕꯛ ꯂꯧꯈꯠꯄ ꯇꯧꯈꯤꯗꯦ ꯍꯥꯏꯔꯤ꯫ ꯄꯟꯕ ꯌꯥꯕꯗꯤ ꯋꯥꯡꯒꯣꯏ ꯑꯦꯁꯦꯝꯕ꯭ꯂꯤ ꯀꯣꯟꯁꯇꯤꯇ꯭ꯋꯦꯟꯁꯤꯗ MLA ꯂꯣꯀꯦꯟ ꯑꯃꯁꯨꯡ ꯑꯦꯛꯁ MLA ꯂꯨꯀꯣꯏ ꯉꯥꯏꯍꯥꯛ ꯂꯩꯇꯅ ꯆꯤꯟꯗꯥ ꯄꯥꯎꯗꯥꯅꯗꯨꯅ ꯈꯠꯅ ꯆꯩꯅꯕꯒꯤ ꯊꯧꯗꯣꯛ ꯊꯣꯛꯇꯨꯅ ꯂꯩꯈ꯭ꯔꯕꯅꯤ꯫ ꯃꯁꯤꯅ ꯃꯔꯝ ꯑꯣꯏꯔꯒ ꯀꯣꯟꯁꯇꯤꯇ꯭ꯋꯦꯟꯁꯤ ꯑꯁꯤꯒꯤ ꯁꯦꯝꯒꯠ ꯁꯥꯒꯠꯄꯒꯤ ꯊꯕꯛ ꯊꯧꯔꯝꯁꯤꯡꯗ ꯑꯄꯟꯕ ꯀꯌꯥ ꯃꯔꯨꯝ ꯊꯦꯡꯅꯈꯤ꯫ ꯑꯁꯥꯝꯗ DCꯁꯤꯡꯗ ꯄꯨꯡ 24ꯒꯤ ꯃꯅꯨꯡꯗ ꯃꯤꯇꯣꯞ ꯈꯟꯗꯣꯛꯄꯒꯤ ꯁꯛꯇꯤ ꯄꯤꯔꯤ, ꯃꯅꯤꯄꯨꯔꯗꯤ ꯉꯛꯊꯤ ꯆꯞꯂꯒ ꯊꯝꯂꯤ꯫ ꯑꯋꯥꯡ ꯅꯣꯡꯄꯣꯛ ꯏꯟꯗꯤꯌꯥꯒꯤ ꯁ꯭ꯇꯦꯠꯁꯤꯡꯗ ꯌꯨꯝꯂꯣꯟꯅꯔꯤꯕ ꯂꯩꯕꯥꯛꯁꯤꯡꯗꯒꯤ ꯑꯥꯏꯟ ꯀꯥꯏꯅ ꯆꯪꯁꯤꯜꯂꯛꯇꯨꯅ ꯈꯨꯟꯗꯥꯁꯤꯜꯂꯛꯄ ꯑꯁꯤꯅ ꯂꯩꯔꯤꯕ ꯁ꯭ꯇꯦꯠꯁꯤꯡ ꯑꯁꯤꯒꯤ ꯗꯦꯃꯣꯒ꯭ꯔꯥꯐꯤꯗ ꯑꯆꯧꯕ ꯑꯀꯥꯏꯕ ꯂꯥꯛꯄ ꯑꯃꯗꯤ ꯄꯥꯝꯗꯕ ꯊꯧꯗꯣꯛꯁꯤꯡꯗ ꯃꯁꯤꯡ ꯍꯦꯟꯒꯠꯂꯛꯄꯅ ꯃꯔꯝ ꯑꯣꯏꯔꯒ ꯑꯁꯥꯝ ꯒꯣꯚꯔꯟꯃꯦꯟꯠꯅ ꯗꯤꯁꯇ꯭ꯔꯤꯛꯁꯤꯡ ꯑꯁꯤꯒꯤ ꯗꯤꯄꯨꯇꯤ ꯀꯃꯤꯁꯅꯔꯁꯤꯡꯗ ꯑꯍꯦꯟꯕ ꯁꯛꯇꯤ ꯄꯤꯗꯨꯅ ꯄꯨꯡ 24ꯒꯤ ꯃꯅꯨꯡꯗ ꯑꯥꯏꯟ ꯀꯥꯏꯅ ꯃꯤꯔꯝꯗꯒꯤ ꯆꯪꯁꯤꯜꯂꯛꯇꯨꯅ ꯂꯩꯔꯤꯕ ꯃꯤꯑꯣꯏꯁꯤꯡ ꯄꯨꯡ 24ꯒꯤ ꯃꯅꯨꯡꯗ ꯍꯜꯍꯟꯈꯤꯅꯕꯒꯤ ꯁꯛꯇꯤ ꯄꯤꯈ꯭ꯔꯦ꯫ ꯑꯃꯗꯤ ꯃꯅꯤꯄꯨꯔꯒꯤ ꯗꯤꯄꯨꯇꯤ ꯀꯃꯤꯁꯅꯔꯁꯤꯡꯗꯗꯤ ꯏꯂꯤꯒꯦꯜ ꯏꯃꯤꯒ꯭ꯔꯦꯟꯠꯁꯤꯡꯗ ꯈꯨꯠ ꯊꯥꯕ ꯉꯝꯗ꯭ꯔꯤ꯫ ꯑꯁꯥꯝ ꯒꯣꯚꯔꯟꯃꯦꯟꯠꯅ ꯌꯥꯝꯅ ꯊꯨꯕ ꯃꯇꯝꯗ ꯑꯅꯧꯕ ꯃꯦꯀꯥꯅꯤꯖꯝ ꯑꯃ ꯄꯨꯊꯣꯛꯇꯨꯅ ꯗꯤꯁꯇ꯭ꯔꯤꯛꯁꯤꯡꯒꯤ DCꯁꯤꯡꯗ ꯑꯁꯤꯒꯨꯝꯕ ꯗꯤꯁꯇ꯭ꯔꯤꯛꯁꯤꯡ ꯑꯗꯨꯗ ꯃꯤꯇꯣꯞ ꯃꯤꯌꯥꯟꯁꯤꯡ ꯑꯥꯏꯟ ꯀꯥꯏꯅ ꯆꯪꯁꯤꯜꯂꯛꯂꯦ ꯑꯃꯁꯨꯡ ꯂꯩꯔꯦ ꯍꯥꯏꯕꯒꯤ ꯄꯥꯎ ꯍꯦꯛ ꯐꯪꯕꯒ ꯖꯨꯗꯤꯁꯤꯌꯔꯤ ꯁꯤꯁꯇꯦꯝꯁꯤꯡ ꯕꯥꯏꯄꯥꯁ ꯇꯧꯗꯨꯅ ꯍꯥꯏꯔꯤꯕ ꯃꯤꯇꯣꯞ ꯃꯤꯌꯥꯟꯁꯤꯡ ꯑꯗꯨ ꯐꯥꯗꯨꯅ ꯄꯨꯡ 24ꯒꯤ ꯃꯅꯨꯡꯗ ꯃꯁꯥꯒꯤ ꯃꯌꯨꯝꯗ ꯍꯜꯍꯟꯈꯤꯅꯕꯒꯤ ꯑꯣꯊꯣꯔꯥꯏꯖꯦꯁꯟ ꯑꯗꯨ ꯄꯤꯈꯤꯕꯒ ꯂꯣꯏꯅꯅ ꯑꯁꯥꯝ ꯁ꯭ꯇꯦꯠꯇ ꯍꯧꯖꯤꯛ ꯍꯧꯖꯤꯛ ꯃꯤꯇꯣꯞ ꯈꯟꯇꯣꯛꯄꯒꯤ ꯊꯕꯛ ꯀꯟꯅ ꯄꯥꯏꯈꯠꯂꯤ꯫ ꯑꯃꯔꯣꯝꯗ ꯃꯅꯤꯄꯨꯔ ꯁ꯭ꯇꯦꯠꯀꯤ ꯑꯣꯏꯅ ꯌꯦꯡꯂꯨꯔꯒꯗꯤ ꯁꯣꯛ 2023ꯒꯤ ꯃꯦ 3ꯗꯒꯤ ꯍꯧꯈꯤꯕ ꯀꯥꯡꯂꯨꯞꯀꯤ ꯏꯔꯥꯡ ꯑꯁꯤꯅ ꯐꯣꯔꯦꯟ ꯕꯣꯗꯤꯁꯤꯡꯒꯤ ꯈꯨꯠ ꯌꯥꯎꯏ ꯍꯥꯏꯕꯁꯨ ꯈꯪꯂꯦ꯫ ꯃꯁꯤꯒꯤ ꯃꯊꯛꯇ ꯃ꯭ꯌꯥꯟꯃꯥꯔꯒ ꯇꯥꯏꯅꯔꯤꯕ ꯎꯈ꯭ꯔꯨꯜ ꯗꯤꯁꯇ꯭ꯔꯤꯛ, ꯇꯦꯡꯅꯧꯄꯜ ꯗꯤꯁꯇ꯭ꯔꯤꯛ, ꯆꯥꯟꯗꯦꯜ ꯗꯤꯁꯇ꯭ꯔꯤꯛ ꯑꯃꯁꯨꯡ ꯆꯨꯔꯆꯥꯟꯄꯨꯔ ꯗꯤꯁꯇ꯭ꯔꯤꯛꯀꯤ ꯕꯣꯔꯗꯔꯒꯤ ꯈꯨꯜꯁꯤꯡ ꯑꯥꯏꯟ ꯀꯥꯏꯅ ꯆꯪꯁꯤꯜꯂꯛꯈꯤꯕ ꯃ꯭ꯌꯥꯟꯃꯥꯔ ꯀꯨꯀꯤꯁꯤꯡ 6000 ꯍꯦꯟꯅ ꯂꯩꯔꯦ ꯍꯥꯏꯕꯒꯤ ꯗꯤꯁꯇ꯭ꯔꯤꯛ ꯑꯦꯗꯃꯤꯅꯤꯁꯇ꯭ꯔꯦꯁꯟꯒ ꯃꯔꯤ ꯂꯩꯅꯅ ꯁ꯭ꯇꯦꯠ ꯒꯣꯚꯔꯟꯃꯦꯟꯠꯀꯤ ꯑꯣꯊꯣꯔꯤꯇꯤꯁꯤꯡꯅ ꯔꯤꯄꯣꯔꯠ ꯄꯤꯈꯠꯂꯕꯁꯨ ꯍꯥꯏꯔꯤꯕ ꯑꯥꯏꯟ ꯀꯥꯏꯅ ꯆꯪꯁꯤꯜꯂꯛꯂꯤꯕ ꯃꯤꯇꯣꯞ ꯃꯤꯌꯥꯟꯆꯥꯁꯤꯡ ꯑꯁꯤ ꯍꯧꯖꯤꯛ ꯐꯥꯎꯕ ꯃꯁꯥꯒꯤ ꯃꯔꯝꯗꯝꯗ ꯍꯜꯍꯟꯈꯤꯕꯒꯤ ꯄ꯭ꯂꯥꯅꯤꯡ ꯎꯕ ꯐꯪꯗ꯭ꯔꯤ꯫ ꯃꯁꯤꯅ ꯇꯥꯛꯄꯗꯤ ꯁ꯭ꯇꯦꯠ ꯒꯚꯔꯟꯃꯦꯟꯠ ꯑꯁꯤꯅ ꯑꯥꯏꯟ ꯀꯥꯏꯅ ꯆꯪꯁꯤꯜꯂꯛꯂꯤꯕ ꯃꯤꯇꯣꯞ ꯃꯤꯌꯥꯟꯁꯤꯡ ꯑꯁꯤ ꯁ꯭ꯇꯦꯠꯀꯤ ꯗꯦꯃꯣꯒ꯭ꯔꯥꯐꯤꯗ ꯑꯆꯧꯕ ꯑꯍꯣꯡꯕ ꯂꯥꯛꯍꯟꯕꯗ ꯅꯠꯇꯅ ꯄꯥꯝꯗꯕ ꯊꯧꯗꯣꯛ ꯀꯌꯥ ꯊꯣꯛꯂꯤꯕ ꯑꯁꯤ ꯅꯥꯊꯩꯕꯒꯨꯝ ꯎꯔꯤ꯫ ꯑꯁꯥꯝꯒꯤ ꯑꯣꯏꯅ ꯍꯧꯖꯤꯛ ꯍꯧꯖꯤꯛ ꯆꯠꯊꯔꯤꯕ ꯃꯤꯇꯣꯞ ꯈꯟꯇꯣꯛꯄꯒꯤ ꯊꯕꯛ ꯑꯁꯤ ꯆꯤꯐ ꯃꯤꯅꯤꯁꯇꯔ ꯍꯦꯃꯟꯇ ꯕꯤꯁ꯭ꯋꯥ ꯁꯔꯃꯅ ꯄꯨꯛꯅꯤꯡ ꯍꯛꯆꯥꯡ ꯌꯥꯎꯅ ꯇꯧꯗꯕ ꯌꯥꯗ꯭ꯔꯕ ꯊꯕꯛꯅꯤ ꯈꯟꯗꯨꯅ ꯄꯥꯏꯈꯠꯂꯛꯂꯤꯕ ꯑꯁꯤꯅ ꯑꯋꯥꯡ ꯅꯣꯡꯄꯣꯛ ꯏꯟꯗꯤꯌꯥꯒꯤ ꯁ꯭ꯇꯦꯠꯁꯤꯡꯅꯁꯨ ꯁꯧꯒꯠꯄ ꯐꯣꯡꯗꯣꯛꯅꯔꯛꯂꯤ꯫ ꯑꯗꯨꯒ ꯃꯅꯤꯄꯨꯔꯒꯤ ꯑꯣꯏꯅꯗꯤ ꯉꯁꯤ ꯉꯔꯥꯡ ꯈꯛꯇꯃꯛꯇ ꯃꯔꯨ ꯑꯣꯏꯅ ꯃ꯭ꯌꯥꯟꯃꯥꯔꯒ ꯇꯥꯏꯅꯔꯤꯕ ꯃꯣꯔꯦ ꯕꯣꯔꯗꯔ ꯇꯥꯎꯟꯗ ꯂꯩꯕ ꯏꯟꯇꯤꯒ꯭ꯔꯦꯁꯟ ꯆꯦꯛ ꯄꯣꯁꯠꯇ ꯏꯟꯗꯤꯌꯥ ꯑꯃꯁꯨꯡ ꯃ꯭ꯌꯥꯟꯃꯥꯔꯒꯤ ꯂꯩꯅꯔꯤꯕ FMR ꯂꯧꯊꯣꯛꯈ꯭ꯔꯕ ꯃꯇꯨꯡꯗ ꯃ꯭ꯌꯥꯟꯃꯥꯔꯔꯣꯝꯗꯒꯤ ꯆꯪꯂꯛꯄ ꯃꯤꯑꯣꯏꯁꯤꯡꯒꯤ ꯕꯥꯏꯑꯣꯃꯦꯇ꯭ꯔꯤꯛ ꯂꯧꯗꯨꯅ ꯃꯁꯛ ꯈꯪꯗꯣꯛꯅꯅꯕ ꯍꯣꯠꯅꯕ ꯍꯧꯕꯇ ꯉꯥꯏꯔꯤ꯫ ꯑꯗꯨꯒ ꯍꯥꯟꯅꯅ ꯃꯅꯤꯄꯨꯔꯒ ꯃ꯭ꯌꯥꯟꯃꯥꯔꯒ ꯇꯥꯏꯅꯕ ꯗꯤꯁꯇ꯭ꯔꯤꯛꯁꯤꯡꯗ ꯆꯪꯁꯤꯟꯗꯨꯅ ꯈꯨꯟꯗꯥꯖꯔꯛꯂꯤꯕ ꯏꯂꯤꯒꯦꯜ ꯃ꯭ꯌꯥꯟꯃꯥꯔ ꯀꯨꯀꯤ ꯃꯥꯏꯒ꯭ꯔꯦꯟꯠꯁꯤꯡ ꯑꯁꯤ ꯀꯔꯝ ꯇꯧꯅ ꯕꯥꯏꯑꯣꯃꯦꯇ꯭ꯔꯤꯛ ꯂꯧꯗꯨꯅ ꯃꯁꯛ ꯈꯪꯗꯣꯛꯀꯗꯒꯦ ꯍꯥꯏꯕꯁꯤ ꯍꯧꯖꯤꯛꯇꯤ ꯑꯔꯨꯕ ꯈꯣꯡꯊꯥꯡ ꯑꯃ ꯑꯣꯏꯒꯗꯧꯔꯤ꯫ ꯄꯨꯝꯅꯃꯛ ꯑꯁꯤ ꯈꯪꯅ ꯈꯪꯅ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ ꯑꯃꯗꯤ ꯄꯣꯂꯤꯇꯤꯀꯦꯜ ꯄꯥꯔꯇꯤꯁꯤꯡꯅ ꯃꯅꯤꯄꯨꯔꯗ ꯁꯦꯟꯁꯁ ꯑꯣꯄꯔꯦꯁꯟ ꯄꯥꯡꯊꯣꯛꯇ꯭ꯔꯤꯉꯩꯒꯤ ꯃꯥꯡꯖꯧꯅꯅ ꯃꯤꯇꯣꯞ ꯃꯤꯌꯥꯟꯆꯥꯁꯤꯡ ꯈꯟꯇꯣꯛꯅꯅꯕ National Register of Citizen implement ꯇꯧ ꯍꯥꯏꯅ ꯂꯥꯎꯗꯨꯅ ꯂꯥꯛꯂꯤꯕꯅꯤ꯫ PR ꯃꯈꯥ ꯇꯥꯅ ꯁꯥꯡꯊꯕ ꯌꯥꯕꯒꯤ ꯃꯃꯤ ꯎꯔꯛꯄꯗꯒꯤ BJPꯒꯤ MLAꯁꯤꯡ ꯑꯔꯣꯟꯕ ꯃꯤꯇꯤꯡ ꯄꯥꯡꯊꯣꯛꯈ꯭ꯔꯦ꯫ ꯌꯨꯅꯤꯌꯟ ꯍꯣꯝ ꯃꯤꯅꯤꯁꯇꯔꯅ ꯃꯌꯥꯏ ꯇꯥꯡꯕ ꯂꯧꯗꯨꯅ ꯃꯅꯤꯄꯨꯔ ꯁ꯭ꯇꯦꯠꯀꯤ ꯑꯣꯏꯅ ꯄꯥꯡꯊꯣꯛꯈꯤꯕ ꯍꯥꯏ ꯂꯦꯚꯦꯜ ꯃꯤꯇꯤꯡ ꯑꯗꯨꯗ ꯃꯅꯤꯄꯨꯔꯒꯤ ꯂꯣ ꯑꯦꯟ ꯑꯣꯔꯗꯔ ꯑꯃꯗꯤ IDPꯁꯤꯡꯒꯤ ꯔꯤꯁꯦꯇꯜꯃꯦꯟꯠ ꯑꯃꯁꯨꯡ ꯔꯤꯍꯦꯕꯤꯂꯤꯇꯦꯁꯟꯒꯤ ꯋꯥꯐꯝ ꯈꯛꯇꯃꯛ ꯈꯟꯅꯈꯤꯕꯇ ꯅꯠꯇꯅ PR ꯊꯝꯂꯤꯕ ꯃꯅꯤꯄꯨꯔ ꯁ꯭ꯇꯦꯠ ꯑꯁꯤꯗ ꯄꯣꯄꯨꯂꯔ ꯒꯚꯔꯟꯃꯦꯟꯠ ꯑꯃ ꯊꯝꯕꯒꯤ ꯋꯥꯐꯝ ꯌꯥꯎꯗꯕ ꯃꯔꯝꯅ ꯃꯅꯤꯄꯨꯔꯗ PR ꯃꯈꯥ ꯇꯥꯅ ꯁꯥꯡꯗꯣꯛꯄ ꯌꯥꯕꯒꯤ ꯑꯣꯏꯊꯣꯛꯄ ꯂꯩꯕ ꯃꯔꯝꯅ ꯁ꯭ꯇꯦꯠ ꯑꯁꯤꯒꯤ ꯚꯥꯔꯇꯤꯌ ꯖꯅꯇꯥ ꯄꯥꯔꯇꯤꯒꯤ ꯀꯥꯔꯛꯄ MLAꯁꯤꯡ ꯈꯛꯇ ꯑꯣꯏꯅ ꯃꯤꯇꯤꯡ ꯑꯃ ꯉꯔꯥꯡ ꯅꯨꯃꯤꯗꯥꯡ ꯏꯝꯐꯥꯜꯒꯤ ꯍꯥꯏꯗꯣꯛꯇꯕ ꯃꯐꯝ ꯑꯃꯗ ꯄꯥꯡꯊꯣꯛꯈ꯭ꯔꯦ ꯍꯥꯏꯔꯤ꯫ ꯊꯥꯖꯕ ꯌꯥꯕ ꯄꯥꯎꯒꯤ ꯈꯨꯠ ꯑꯃꯅ ꯍꯥꯏ, ꯉꯔꯥꯡ ꯄꯥꯡꯊꯣꯛꯈꯤꯕ BJPꯒꯤ MLAꯁꯤꯡꯒꯤ ꯑꯣꯏꯕ ꯃꯤꯐꯝ ꯑꯗꯨꯗ ꯀꯨꯀꯤ ꯖꯣ ꯀꯝꯃꯨꯅꯤꯇꯤꯁꯤꯡꯒꯤ ꯀꯥꯔꯛꯄ MLAꯁꯤꯡ ꯌꯥꯎꯈꯤꯗꯦ꯫ ꯑꯗꯨꯒ ꯃꯤꯐꯝ ꯑꯗꯨꯗ ꯍꯥꯟꯅꯒꯤ ꯆꯤꯐ ꯃꯤꯅꯤꯁꯇꯔ N Biren ꯁꯤꯡ ꯑꯃꯗꯤ ꯃꯁꯥꯅ ꯃꯁꯥꯕꯨ ꯆꯤꯐ ꯃꯤꯅꯤꯁꯇꯔꯁꯤꯡ ꯑꯣꯏꯅ ꯄꯥꯝꯖꯕ ꯀꯟꯇꯦꯟꯗꯔ MLAꯁꯤꯡ ꯃꯤꯇꯤꯡ ꯑꯗꯨꯗ ꯌꯥꯎꯈꯤ ꯍꯥꯏꯔꯤ꯫ ꯉꯔꯥꯡ ꯐꯝꯈꯤꯕ BJPꯒꯤ MLAꯒꯤ ꯃꯤꯇꯤꯡ ꯑꯗꯨꯒꯤ ꯑꯦꯖꯦꯟꯗꯥꯁꯤꯡ ꯑꯣꯐꯤꯁꯤꯌꯦꯜꯂꯤ ꯀꯟꯐꯥꯔꯝ ꯑꯣꯏꯗ꯭ꯔꯕꯁꯨ, ꯃꯤꯐꯝ ꯑꯗꯨꯗ ꯑꯅꯧꯕ ꯂꯤꯗꯔ ꯑꯃ ꯈꯟꯗꯨꯅ ꯑꯃꯠꯇ ꯑꯣꯏꯅ ꯃꯅꯤꯄꯨꯔꯒꯤ ꯆꯤꯐ ꯃꯤꯅꯤꯁꯇꯔ ꯑꯣꯏꯅ ꯄ꯭ꯔꯣꯖꯦꯛ ꯇꯧꯗꯨꯅ ꯃꯔꯤ ꯂꯩꯅꯕ ꯑꯣꯊꯣꯔꯤꯇꯤꯁꯤꯡꯗ ꯁꯔꯀꯥꯔ ꯁꯦꯝꯅꯕ ꯍꯥꯏꯖꯕꯒꯤ ꯋꯥꯐꯝꯁꯤꯡ ꯈꯟꯅꯈꯤ ꯍꯥꯏꯔꯤ꯫ ꯄꯟꯕ ꯌꯥꯏ, ꯃꯅꯤꯄꯨꯔꯗ ꯁꯣꯛ 2024ꯒꯤ ꯐꯦꯕ꯭ꯔꯨꯋꯥꯔꯤ 9ꯗ ꯃꯇꯝꯗꯨꯒꯤ ꯆꯤꯐ ꯃꯤꯅꯤꯁꯇꯔ N ꯕꯤꯔꯦꯟꯅ ꯔꯤꯖꯥꯏꯟ ꯇꯧꯈ꯭ꯔꯕ ꯃꯇꯨꯡ ꯊꯥ ꯑꯗꯨꯒꯤ 13ꯗꯒꯤ ꯍꯧꯗꯨꯅ ꯃꯅꯤꯄꯨꯔꯗ ꯁꯦꯟꯇ꯭ꯔꯦꯜ ꯒꯚꯔꯟꯃꯦꯟꯠꯅ ꯑꯦꯅꯤꯃꯦꯇꯦꯗ ꯁꯁꯄꯦꯟꯁꯟ ꯊꯝꯗꯨꯅ ꯃꯇꯨꯡ ꯄ꯭ꯔꯁꯤꯗꯦꯟꯠ ꯔꯨꯜ ꯑꯃꯨꯛ ꯍꯟꯅ ꯊꯝꯖꯤꯜꯂꯛꯈꯤꯕꯅꯤ꯫ ꯃꯁꯤꯒꯤ ꯃꯇꯨꯡ ꯇꯥꯔꯛꯄꯗ ꯃꯃꯥꯡ ꯆꯍꯤꯗ ꯃꯅꯤꯄꯨꯔꯗ ꯊꯝꯂꯤꯕ PR ꯑꯁꯤ ꯁꯦꯟꯇꯔꯅ ꯊꯥ 6, ꯍꯥꯏꯕꯗꯤ ꯆꯍꯤ ꯑꯃꯒꯤ ꯐꯦꯕ꯭ꯔꯨꯋꯥꯔꯤ 13 ꯐꯥꯎꯕ ꯁꯥꯡꯗꯣꯛꯇꯨꯅ ꯊꯝꯂꯤ꯫ ꯍꯥꯏꯔꯤꯕ ꯃꯇꯝ ꯑꯁꯤꯗ ꯉꯁꯤ ꯐꯥꯎꯕ ꯃꯦꯖꯣꯔꯤꯇꯤ ꯑꯣꯏꯅ ꯂꯩꯔꯤꯕ ꯃꯅꯤꯄꯨꯔꯒꯤ BJP MLAꯁꯤꯡꯅ ꯃꯈꯣꯏꯒꯤ ꯃꯔꯛꯇ ꯃꯇꯤꯛ ꯆꯥꯕ ꯂꯨꯆꯤꯡꯕ ꯑꯃ ꯈꯟꯗꯨꯅ ꯆꯤꯐ ꯃꯤꯅꯤꯁꯇꯔ ꯑꯣꯏꯅ ꯄꯨꯊꯣꯛꯄ ꯉꯝꯗꯕꯗꯒꯤ ꯍꯧꯖꯤꯛ ꯁ꯭ꯇꯦꯠ ꯑꯁꯤꯗ ꯄꯣꯄꯨꯂꯔ ꯒꯚꯔꯟꯃꯦꯟꯠ ꯑꯃ ꯊꯝꯕ ꯉꯝꯗꯅ ꯂꯩꯔꯤ꯫ ꯃꯁꯤꯒꯤ ꯃꯊꯛꯇ ꯁ꯭ꯇꯦꯠ ꯑꯁꯤꯒꯤ ꯃꯤꯌꯥꯝꯅꯁꯨ ꯃꯦꯖꯣꯔꯤꯇꯤ ꯑꯣꯏꯅ ꯂꯩꯔꯤꯕ BJPꯒꯤ MLAꯁꯤꯡꯒꯤ ꯃꯊꯛꯇ ꯃꯠ ꯃꯥꯟꯅꯗꯕ, ꯈꯥꯏꯕꯨꯡ ꯇꯥꯏꯅꯕꯒꯤ ꯋꯥꯈꯜꯂꯣꯟ ꯆꯥꯎꯅ ꯃꯃꯤ ꯇꯥꯕ ꯎꯔꯤ꯫ ꯍꯤꯔꯝꯁꯤꯡ ꯑꯁꯤ ꯀꯨꯞꯅ ꯁꯦꯟꯇꯔꯅ ꯌꯦꯡꯂꯗꯨꯅ ꯃꯅꯤꯄꯨꯔ ꯁ꯭ꯇꯦꯠꯇ BJPꯒꯤ ꯑꯣꯏꯕ ꯑꯅꯧꯕ ꯄꯣꯄꯨꯂꯔ ꯒꯣꯚꯔꯟꯃꯦꯟꯠ ꯑꯃ ꯁꯦꯝꯕ ꯍꯥꯏꯕꯁꯤ ꯑꯔꯥꯏꯕ ꯅꯠꯇꯕꯅꯤꯅ ꯆꯍꯤ ꯑꯁꯤꯒꯤ ꯐꯦꯕ꯭ꯔꯨꯋꯥꯔꯤ 13 ꯐꯥꯎꯕ ꯁꯥꯡꯗꯣꯛꯈꯤꯕꯅꯤ꯫ PR ꯑꯗꯨ ꯃꯈꯥ ꯇꯥꯅ ꯁꯥꯡꯗꯣꯛꯄ ꯌꯥꯕꯒꯤ ꯑꯣꯏꯊꯣꯛꯄ ꯑꯗꯨꯃꯛ ꯂꯩꯔꯤ꯫ ꯑꯃꯔꯣꯝꯗ ꯍꯧꯖꯤꯛ ꯍꯧꯖꯤꯛ ꯆꯠꯂꯤꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯇꯝ ꯑꯁꯤ ꯁꯣꯛ 2027 ꯐꯥꯎꯕꯗꯪꯅꯤ꯫ ꯀꯔꯤꯒꯨꯝꯕ BJPꯒꯤ ꯑꯅꯧꯕ ꯄꯣꯄꯨꯂꯔ ꯒꯣꯚꯔꯟꯃꯦꯟꯠ ꯑꯃ ꯂꯥꯛꯄ ꯇꯥꯔꯕꯁꯨ ꯒꯣꯚꯔꯟꯃꯦꯟꯠ ꯑꯗꯨꯒꯤ ꯃꯇꯝ ꯆꯍꯤ 1 ꯐꯥꯎꯕ ꯐꯪꯗꯕ ꯌꯥꯏ꯫